ꯃꯌꯥꯝ ꯇꯔꯥꯝꯅ ꯑꯣꯛꯆꯔꯤ SS ꯆꯔꯤꯕꯣꯟ ꯕ꯭ꯂꯣꯛꯁꯅ ꯃꯌꯥꯝ ꯏꯁꯥꯒꯤ ꯕ꯭ꯂꯣꯛ ꯅꯝꯖꯕꯒ ꯂꯣꯏꯅꯅ ꯃꯈꯜ ꯃꯊꯦꯜꯒꯤ ꯑꯣꯏꯕ ꯃꯌꯥꯝꯗ ꯄꯥꯎ ꯈꯔꯁꯨ ꯑꯗꯨꯝ ꯁꯤꯌꯔ ꯇꯧꯖꯅꯤꯡꯕꯒ ꯂꯣꯏꯅꯅ ꯉꯁꯤ 25 ꯑꯒꯁ 2024 136 ꯁꯨꯕ ꯂꯥꯏꯅꯤꯡꯍꯟ ꯅꯥꯎꯔꯤꯌꯥ ꯐꯨꯂꯣꯒꯤ ꯌꯥꯏꯐ ꯃꯄꯣꯛ ꯅꯤꯡꯁꯤꯡ ꯅꯨꯃꯤꯠ ꯊꯧꯔꯝ ꯂꯥꯏꯁ꯭ꯔꯝꯈꯨꯟ ꯖꯔꯤꯕꯣꯟ ꯂꯥꯏꯁ꯭ꯔꯝꯈꯨꯟ ꯍꯥꯏꯔꯤꯕ ꯃꯐꯝꯁꯤꯗ ꯄꯥꯡꯊꯣꯛꯈ꯭ꯔꯦ꯫ ꯃꯌꯥꯝ ꯃꯤꯠꯌꯦꯡ ꯃꯤꯠꯆꯥꯡꯗ ꯇꯥꯃꯤꯟꯅꯁꯤ꯫ ꯑꯗꯨ ꯃꯌꯥꯝ SS ꯆꯔꯤꯕꯣꯟ ꯕ꯭ꯂꯣꯛꯁꯅ ꯏꯁꯥꯒꯤ ꯚꯤꯗꯤꯑꯣ ꯁꯦꯝꯖꯕꯗ ꯅꯠꯇꯅ ꯃꯈꯜ ꯃꯊꯦꯜ ꯖꯔꯤꯕꯣꯟ ꯃꯅꯨꯡꯗ ꯄ꯭ꯔꯣꯒ꯭ꯔꯥꯝ ꯑꯣꯏꯔꯤꯕ ꯀꯔꯤ ꯀꯌꯥꯃꯛꯁꯨ ꯃꯌꯥꯝꯒꯤ ꯃꯐꯝꯗ ꯁꯤꯌꯔ ꯇꯧꯖꯅꯕ ꯌꯥꯝ ꯀꯟꯅ ꯑꯩꯒꯤ ꯃꯥꯏꯀꯩꯗꯒꯤ ꯍꯣꯠꯅꯖꯕꯅꯤ꯫ ꯑꯗꯨ ꯃꯌꯥꯝ ꯑꯩꯒꯤ ꯆꯦꯅꯦꯜ ꯑꯃꯁꯨꯡ ꯑꯩꯕꯨ ꯁꯄꯣꯔꯠ ꯇꯧꯕꯤꯕ ꯑꯣꯏꯅ ꯃꯌꯥꯝꯒꯤ ꯃꯃꯜ ꯅꯥꯏꯔꯕ ꯂꯥꯏꯛ ꯑꯃꯁꯨꯡ ꯁꯕꯁꯀ꯭ꯔꯥꯏꯕ ꯑꯃꯇꯪ ꯇꯧꯕꯤꯔꯝꯃꯨ ꯍꯥꯏꯔꯒ ꯃꯌꯥꯝ ꯃꯁꯤꯒꯤ ꯚꯤꯗꯤꯑꯣ ꯑꯁꯤ ꯁꯤꯗ ꯑꯣꯏꯅ ꯂꯣꯏꯁꯤꯟꯖꯔꯒꯦ꯫